ꯍꯧꯖꯤꯛ ꯈꯥꯏꯗꯣꯛꯅ ꯂꯣꯏꯔꯦ ꯑꯗꯣ ꯃꯌꯥꯝꯁꯨ ꯑꯩꯈꯣꯏꯅ ꯊꯣꯡꯉꯤ ꯁꯨꯃꯥꯏꯅ ꯃꯌꯥꯝ ꯊꯣꯡꯉ ꯆꯥꯕꯤꯌꯨ ꯑꯗꯣ ꯍꯥꯎꯗꯤ ꯍꯥꯎꯇꯦꯗꯣ ꯍꯌꯦꯡ ꯀꯣꯃꯦꯟꯗ ꯍꯥꯏꯕꯤꯔꯛꯎ ꯑꯗꯣ ꯃꯌꯥꯝ ꯑꯩꯈꯣꯏꯒꯤ ꯚꯤꯗꯤꯑꯣꯁꯦ ꯄꯥꯝꯕꯤꯔꯗꯤ ꯃꯌꯥꯝ ꯌꯦꯡꯕꯤꯔꯤꯕ ꯃꯌꯥꯝꯁꯨ ꯃꯌꯥꯝ ꯁꯕꯁꯀ꯭ꯔꯥꯏꯕ ꯇꯧꯕꯤꯔꯝꯃꯨ ꯑꯗꯣ ꯑꯩꯈꯣꯏꯒꯤꯁꯨ ꯄꯨꯛꯅꯤꯡ ꯊꯧꯒꯠꯅꯕ ꯃꯌꯥꯝ ꯑꯩꯈꯣꯏ ꯉꯁꯤꯗꯤ ꯌꯥꯝꯅ ꯂꯥꯏꯕ ꯍꯤꯟꯖꯥꯡ ꯑꯃ ꯄꯨꯗꯨꯅ ꯂꯥꯛꯑꯦ ꯑꯗꯣ ꯑꯩꯈꯣꯏꯒꯤ ꯉꯁꯤꯒꯤ ꯍꯤꯟꯖꯥꯡꯁꯤꯗꯤ ꯗꯍꯤ ꯀꯔꯤꯅꯤ ꯑꯗꯣ ꯃꯌꯥꯝ ꯑꯩꯈꯣꯏꯒꯤ ꯁꯤꯗ ꯗꯍꯤ ꯂꯩꯔꯦ ꯑꯗꯣ ꯃꯌꯥꯝ ꯍꯧꯖꯤꯛ ꯌꯦꯡꯃꯤꯟꯅꯔꯁꯤ ꯀꯃꯥꯏꯅ ꯇꯧꯕ ꯃꯌꯥꯝꯁꯤꯒ ꯃꯣꯔꯣꯛ ꯑꯇꯦꯛꯄꯁꯦ ꯂꯩꯔꯦ ꯁꯤꯒꯅ ꯁꯤꯡꯒ ꯆꯅꯝꯒ ꯀꯨꯞꯅ ꯁꯣꯏꯕꯅꯤ ꯑꯁꯤꯅ ꯑꯁꯨꯕꯅꯤ ꯁꯤꯡꯒ ꯆꯅꯝꯒ ꯑꯁꯤꯒꯅ ꯑꯩꯈꯣꯏꯒꯤ ꯍꯪꯒꯥꯝ ꯃꯔꯨ ꯂꯩꯔꯦ ꯊꯥꯎ ꯁꯨꯝꯕꯤꯗꯨꯅꯤꯁꯦ ꯑꯗꯩ ꯑꯁꯤꯒꯅ ꯀꯔꯤ ꯄꯠꯇꯥ ꯂꯩꯔꯦ ꯑꯗꯣ ꯑꯩꯈꯣꯏꯒꯤ ꯀꯔꯤ ꯊꯣꯡꯕꯁꯦ ꯗꯍꯤ ꯕꯣꯔꯥꯅꯤ ꯑꯗꯨꯅ ꯑꯩꯈꯣꯏ ꯑꯁꯤ ꯕꯣꯔꯥꯒꯤ ꯀꯩꯅꯣꯁꯤꯁꯨ ꯑꯩꯈꯣꯏ ꯀꯩꯅꯣ ꯃꯦꯔꯤꯅꯦꯠ ꯇꯧꯔꯒ ꯊꯝꯃꯦ ꯌꯥꯝꯅ ꯀꯩꯅꯣꯅꯤ ꯀꯔꯤꯝ ꯍꯥꯞꯇꯦ ꯕꯦꯁꯣꯟꯒ ꯑꯗꯩꯗꯤ ꯇꯤꯜꯍꯧ ꯈꯤꯇꯪꯒ ꯑꯗꯩꯗꯤ ꯀꯔꯤ ꯄꯇꯥ ꯈꯔꯒ फ्राई तौदोनी तवादा मेरिनेट तौरसी अखोई मेरिनेट तौबसे अहानबदा सिंगा दोइदी चनमगा सुबसे सिगा थामे दुगा मचु खरा हापनी दुगा मोरो सुबगरा मसाला फ्रेश फ्राई निना मसाला से खितंग चामल्ले ꯉꯥꯁꯤ ꯆꯥꯡꯗ ꯊꯨꯝꯁꯤ ꯊꯥꯗꯔꯒꯦ ꯑꯗꯣ ꯍꯧꯖꯤꯛ ꯊꯥꯎ ꯑꯍꯤꯡꯁꯦ ꯈꯔ ꯍꯩꯖꯤꯟꯒꯦ ꯑꯗꯣ ꯁꯣꯝꯗꯁꯨ ꯑꯩꯈꯣꯏꯒꯤ ꯈꯥꯡꯁꯦ ꯁꯥꯔꯦ ꯑꯗꯨꯅ ꯕꯣꯔꯥ ꯍꯧꯅꯕꯒꯤ ꯊꯥꯎꯁꯦ ꯍꯩꯖꯤꯜꯂꯒꯦ ꯑꯗꯣ ꯑꯩꯈꯣꯏꯒꯤ ꯈꯥꯡꯁꯦ ꯁꯥꯔꯦ ꯕꯣꯔꯥꯁꯦ ꯊꯥꯗꯔꯅꯤ ꯌꯥꯝꯅ ꯆꯥꯎꯕ ꯅꯠꯇꯦ ꯃꯆꯥ ꯃꯆꯥ ꯃꯥꯜꯂꯤ ꯑꯩꯈꯣꯏ ꯕꯣꯔꯥꯁꯦ ꯃꯨꯜꯂꯦ ꯍꯧꯖꯤꯛ ꯐꯨꯠꯇꯣꯛꯄ ꯌꯥꯔꯅꯤ ꯐꯨꯠꯇꯣꯛꯑꯒꯦ ꯑꯩꯈꯣꯏꯅ ꯇꯧꯔꯤꯁꯦ ꯃꯌꯥꯝ ꯁꯨꯝ ꯌꯦꯡꯕꯤꯀꯣ ꯁꯤꯁꯦ ꯍꯧꯖꯤꯛ ꯍꯥꯏꯗꯤ ꯅꯨꯡꯁꯥꯁꯦ ꯁꯥꯒꯠꯂꯛꯑꯃꯤꯅ ꯈꯔ ꯑꯏꯪꯕ ꯄꯣꯠ ꯆꯥꯕꯅ ꯐꯩ ꯃꯌꯥꯝ ꯑꯁꯤꯁꯨ ꯌꯥꯔꯅꯤ ꯐꯨꯠꯇꯣꯛꯄ बोरासिसु मुल्ले थमदरगे बोरा हौबसे लोरमिना नासे अमका मेरिनेट तौरे अनादा सिमु हापदो मखुसे अमका हांदोनि अनंदो नंबनेना इनके समतरसिंगा कोई नासे आना मेरिनेट तौरे तो से कोई मसाई के हापजगे बुनी
ꯍꯧꯖꯤꯛ ꯕꯦꯁꯣꯟꯁꯤ ꯑꯃꯨꯛ ꯊꯥꯗꯅꯕ ꯇꯧꯔꯒꯦ. ꯕꯦꯁꯣꯟꯁꯤꯗꯤ ꯌꯥꯝꯗ꯭ꯔꯁꯨ ꯌꯥꯏ. ꯏꯟꯖꯥꯡꯁꯦ ꯃꯋꯥꯏ ꯅꯤꯡꯅ ꯄꯨꯜꯂꯒ ꯇꯧꯕꯒꯤ. Maize pura low da thambiyo. Aduga yam toy toyna wattu. Machuje. Mobile dadi fajana light na fajana udre.
ꯇꯧꯗꯕ ꯃꯌꯥꯝ ꯁꯕꯁꯀ꯭ꯔꯥꯏꯕ ꯇꯧꯕꯤꯔꯝꯃꯨ